ꯄꯦꯟꯅꯗꯕ ꯃꯤꯌꯥꯝꯒꯤ ꯈꯣꯜꯂꯥꯎ ꯃꯔꯛꯇ ꯐꯝꯈꯤꯕ ꯃꯤꯐꯝ ꯑꯣꯏꯕꯅ, ꯁꯤꯆꯨꯋꯦꯁꯟꯗꯨꯅ ꯀꯝꯄꯦꯜ ꯇꯧꯕꯗꯒꯤ ꯀꯅꯥꯒꯨꯝꯕ ꯏꯆꯤꯜ ꯏꯅꯥꯎ, ꯏꯃꯥ ꯏꯕꯦꯜꯁꯤꯡꯒꯤ ꯁꯦꯟꯇꯤꯃꯦꯟ ꯁꯣꯛꯄ ꯋꯥꯍꯩ ꯋꯥꯇꯥ ꯁꯤꯖꯤꯟꯅꯈꯤꯕ ꯄꯨꯝꯅꯃꯛ ꯃꯤꯇꯤꯡꯗ ꯄꯨꯊꯣꯛꯃꯤꯟꯅꯈꯤ ꯑꯃꯁꯨꯡ ꯒ꯭ꯌꯥꯟ ꯇꯥꯃꯤꯟꯅꯈꯤ꯫ ꯑꯔꯣꯏꯕꯗ ꯂꯩꯄꯥꯛ ꯃꯤꯌꯥꯝꯗ ꯁ꯭ꯇꯦꯠꯀꯤ ꯏꯟꯇꯤꯒ꯭ꯔꯤꯇꯤꯗ ꯁꯣꯛꯄ ꯋꯥꯍꯩ ꯋꯥꯇꯥ ꯌꯥꯎꯈꯤꯕ ꯄꯨꯝꯅꯃꯛ ꯃꯤꯌꯥꯝꯅ ꯂꯥꯟꯅ ꯂꯧꯕꯤꯗꯅꯕ ꯍꯥꯏꯅ ꯀ꯭ꯋꯥꯛꯇꯥꯒꯤ CSOꯁꯤꯡꯅ ꯍꯥꯏꯖꯔꯤ꯫ ꯑꯩꯒꯤ ꯃꯤꯡ ꯁꯪꯒꯣꯝ ꯁꯨꯝꯕꯝ ꯑꯟꯋꯥꯔ ꯑꯂꯤ, Advisor, All Kwakta Coordinating Committee꯫ ꯑꯩꯅ ꯍꯟꯗꯛ ꯀ꯭ꯋꯥꯛꯇꯥꯗ ꯊꯣꯛꯈꯤꯕ ꯊꯧꯗꯣꯛ ꯑꯗꯨꯒꯤ ꯃꯇꯥꯡꯗ ꯋꯥꯐꯝ ꯈꯔ, ꯁꯦꯡꯗꯣꯛ ꯋꯥꯔꯣꯜ ꯈꯔ ꯊꯝꯖꯔꯤ꯫ ꯃꯗꯨꯗꯤ ꯍꯧꯈꯤꯕ ꯗꯦꯠ 27/04/2026 ꯃꯟꯗꯦ ꯅꯨꯃꯤꯠꯇ ꯀ꯭ꯋꯥꯛꯇꯥꯗ ꯄꯨꯔꯛꯄ ꯄꯣꯠ ꯆꯩ ꯃꯣꯏꯔꯥꯡ ꯂꯝꯈꯥꯏ, ꯇ꯭ꯔꯣꯡꯂꯥꯎꯕꯤ ꯑꯃꯗꯤ ꯃꯣꯏꯔꯥꯡ ꯈꯨꯅꯧꯗ ꯐꯥꯕ, ꯃꯩ ꯊꯥꯕ ꯀꯌꯥ ꯌꯥꯎꯔꯛꯄꯒꯤ ꯃꯇꯥꯡꯗ ꯃꯤꯌꯥꯝꯒꯤ ꯄꯦꯟꯗꯕ ꯃꯤꯐꯝ ꯑꯃ ꯐꯝꯈꯤ ꯑꯃꯁꯨꯡ ꯗꯤꯃꯥꯟ ꯀꯌꯥꯁꯨ ꯁꯔꯀꯥꯔꯗ ꯃꯤꯗꯤꯌꯥꯒꯤ ꯊ꯭ꯔꯨꯗ ꯊꯝꯈꯤ꯫ ꯀ꯭ꯋꯥꯛꯇꯥꯅ ꯇꯥꯜꯂꯤꯕ ꯗꯤꯃꯥꯟ ꯈꯨꯗꯤꯡꯃꯛ ꯗꯤꯁꯇ꯭ꯔꯤꯛ ꯑꯁꯤꯒꯤ SP ꯑꯃꯗꯤ ꯃꯣꯏꯔꯥꯡꯒꯤ ꯇꯣꯉꯥꯟ ꯇꯣꯉꯥꯟꯕ CSOs, ꯃꯩꯔꯥ ꯄꯥꯏꯕꯤꯁꯤꯡꯒ ꯁꯦꯔꯤꯁ ꯑꯣꯐ ꯃꯤꯇꯤꯡ ꯇꯧꯔꯕ ꯃꯇꯨꯡꯗ ꯒ꯭ꯌꯥꯟ ꯇꯥꯃꯤꯟꯅꯔꯦ꯫ ꯄꯦꯟꯅꯗꯕ ꯃꯤꯌꯥꯝꯒꯤ ꯈꯣꯜꯂꯥꯎ ꯃꯔꯛꯇ ꯐꯝꯈꯤꯕ ꯃꯤꯐꯝ ꯑꯣꯏꯕꯅ, ꯁꯤꯆꯨꯋꯦꯁꯟꯗꯨꯅ ꯀꯝꯄꯦꯜ ꯇꯧꯕꯗꯒꯤ ꯀꯅꯥꯒꯨꯝꯕ ꯏꯆꯤꯜ ꯏꯅꯥꯎ, ꯏꯃꯥ ꯏꯕꯦꯜꯁꯤꯡꯒꯤ ꯁꯦꯟꯇꯤꯃꯦꯟ ꯁꯣꯛꯄ ꯋꯥꯍꯩ ꯋꯥꯇꯥ ꯁꯤꯖꯤꯟꯅꯈꯤꯕ ꯄꯨꯝꯅꯃꯛ ꯃꯤꯇꯤꯡꯗ ꯄꯨꯊꯣꯛꯃꯤꯟꯅꯈꯤ ꯑꯃꯁꯨꯡ ꯒ꯭ꯌꯥꯟ ꯇꯥꯃꯤꯟꯅꯈꯤ꯫ ꯑꯔꯣꯏꯕꯗ ꯂꯩꯄꯥꯛ ꯃꯤꯌꯥꯝꯗ ꯁ꯭ꯇꯦꯠꯀꯤ ꯏꯟꯇꯤꯒ꯭ꯔꯤꯇꯤꯗ ꯁꯣꯛꯄ ꯋꯥꯍꯩ ꯋꯥꯇꯥ ꯌꯥꯎꯈꯤꯕ ꯄꯨꯝꯅꯃꯛ ꯃꯤꯌꯥꯝꯅ ꯂꯥꯟꯅ ꯂꯧꯕꯤꯗꯅꯕ ꯍꯥꯏꯅ ꯀ꯭ꯋꯥꯛꯇꯥꯒꯤ CSOꯁꯤꯡꯅ ꯍꯥꯏꯖꯔꯤ ꯑꯃꯁꯨꯡ ꯏꯁꯨ ꯑꯁꯤꯒꯤ ꯃꯇꯨꯡꯗ ꯃꯈꯥ ꯇꯥꯅ ꯀꯝꯃ꯭ꯌꯨꯅꯤꯇꯤ ꯑꯅꯤꯒꯤ ꯃꯔꯛꯇ ꯁꯦꯟꯇꯤꯃꯦꯟ ꯁꯣꯛꯄ ꯌꯥꯕ ꯋꯥꯍꯩ ꯋꯥꯇꯥ ꯑꯃꯠꯇ ꯁꯤꯖꯤꯟꯅꯔꯒ ꯃꯈꯥ ꯁꯝꯊꯕꯤꯗꯅꯕ ꯍꯥꯏꯅ ꯄ꯭ꯔꯖꯥ ꯃꯤꯌꯥꯝꯗ ꯍꯥꯏꯖꯔꯤ꯫ Thank you.